ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯝꯕꯃꯛꯇꯗꯤ ꯀꯣꯡꯅꯣꯅ ꯈꯣꯏꯔꯝꯖꯔꯤ꯫ ꯉꯁꯤꯁꯨ ꯁꯕꯁꯀ꯭ꯔꯥꯏꯕꯔꯁꯤꯡꯅ ꯍꯥꯞꯄꯤꯔꯛꯄ ꯑꯁꯦꯡꯕ ꯊꯣꯛꯈꯤꯕ ꯋꯥꯔꯤ ꯃꯆꯥ ꯑꯃ ꯃꯌꯥꯝꯗ ꯈꯨꯗꯣꯟ ꯇꯝꯖꯒꯦ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ ꯑꯗꯨꯗꯤ ꯃꯌꯥꯝ ꯋꯥꯔꯤ ꯑꯁꯤ ꯍꯧꯅꯕ ꯇꯧꯖꯔꯒꯦ꯫ ꯑꯩꯒꯤ ꯃꯤꯡ ꯂꯦꯝꯕ ꯀꯧꯖꯩ꯫ ꯊꯧꯗꯣꯛ ꯑꯁꯤ ꯉꯁꯤꯗꯒꯤ ꯆꯍꯤ 4ꯃꯨꯛꯀꯤ ꯃꯃꯥꯡꯗ ꯑꯩꯅ ꯂꯩꯔꯤꯕ ꯂꯝ ꯑꯁꯤꯗ ꯑꯁꯦꯡꯕ ꯊꯣꯛꯈꯤꯕ ꯊꯧꯗꯣꯛ ꯑꯃꯒꯤ ꯋꯥꯔꯤꯅꯤ꯫ ꯑꯩꯈꯣꯏꯒꯤ ꯈꯨꯜ ꯑꯁꯤ ꯂꯝꯕꯦꯜ 2 ꯂꯩ꯫ ꯑꯃꯅ ꯆꯤꯡꯈꯣꯡ 2 ꯇꯥꯏꯅꯅ ꯃꯐꯝ ꯑꯃꯗꯒꯤ ꯆꯠꯀꯅꯤ, ꯑꯗꯨꯒ ꯑꯃꯅ ꯃꯌꯥꯝꯅ ꯆꯠꯅꯕ ꯃꯦꯟ ꯔꯣꯗ ꯀꯣꯏꯂꯥꯁ ꯊꯥꯕ ꯂꯝꯕꯦꯜ ꯑꯃꯗꯒꯤ ꯆꯠꯀꯗꯕꯅꯤ꯫ ꯍꯧꯖꯤꯛꯀꯤ ꯂꯝꯕꯦꯜ 2ꯁꯤ ꯊꯥꯏꯅꯗꯒꯤ ꯍꯧꯅ ꯑꯩꯈꯣꯏꯅ ꯄꯤꯛꯂꯤꯉꯩꯒꯤ ꯃꯇꯝꯗꯒꯤ ꯏꯝꯐꯥꯜ ꯀꯥꯅꯤꯡꯉꯁꯨ ꯑꯇꯣꯞꯄ ꯈꯨꯟꯗ ꯆꯠꯅꯤꯡꯉꯕꯁꯨ ꯂꯝꯕꯦꯜ ꯑꯁꯤꯗꯒꯤ ꯑꯗꯨꯝ ꯆꯠꯂꯝꯃꯤ꯫ ꯃꯇꯝ ꯑꯗꯨꯗ ꯀꯌꯥ ꯊꯣꯏꯗꯣꯛꯅ ꯂꯝꯕꯦꯜ 2ꯗꯨꯗ ꯆꯠꯄꯗ ꯋꯥꯈꯟꯗ ꯀꯔꯤꯁꯨ ꯇꯧꯗꯦ, ꯆꯠꯄꯗꯁꯨ ꯀꯔꯤꯁꯨ ꯈꯨꯗꯣꯡꯊꯤꯕ ꯑꯣꯏꯗꯦ꯫ ꯈꯨꯟꯒꯤ ꯅꯥꯀꯟꯗ ꯂꯩꯔꯤꯕ ꯆꯤꯡ ꯑꯗꯨꯁꯨ ꯑꯩꯈꯣꯏꯅ ꯄꯤꯛꯂꯤꯉꯩꯗꯒꯤ ꯍꯧꯅ ꯁꯤꯡ ꯆꯟꯕ ꯆꯠꯄ ꯑꯃꯗꯤ ꯏꯟꯁꯥꯡ ꯅꯥꯄꯤ ꯊꯤꯕ ꯑꯗꯨꯝ ꯆꯠꯂꯝꯃꯤ꯫ ꯑꯗꯨꯕꯨ ꯅꯣꯡꯃꯗꯤ ꯏꯃꯥꯒ ꯕꯕꯥꯒ ꯑꯩꯈꯣꯏ ꯄꯨꯟꯅ ꯆꯥꯛ ꯇꯣꯛꯄꯒꯤ ꯁꯨꯃꯥꯡꯗ ꯐꯝꯗꯨꯅ ꯅꯣꯕꯥꯞ ꯃꯦꯠꯇꯨꯅ ꯆꯥꯅꯕ ꯇꯧꯔꯤ꯫ ꯃꯇꯝ ꯑꯗꯨꯗ ꯑꯩꯈꯣꯏ ꯂꯩꯀꯥꯏꯒꯤ ꯏꯅꯦ ꯑꯃꯁꯨ ꯑꯩꯈꯣꯏꯗ ꯀꯣꯏꯔꯛꯈꯤ, ꯑꯗꯨꯒ ꯑꯁꯨꯝꯅ ꯍꯥꯏꯔꯛꯈꯤ, "ꯅꯈꯣꯏꯕꯨ ꯄꯥꯎ ꯑꯃ ꯇꯥꯔꯕꯣ? ꯆꯟꯗ꯭ꯔꯃꯅꯤꯒꯤ ꯃꯆꯥꯅꯨꯄꯤꯗꯣ ꯌꯨꯝꯗ ꯆꯪꯉꯛꯇꯕ ꯅꯨꯃꯤꯠ 5ꯅꯤ ꯁꯨꯔꯦ ꯍꯥꯏ꯫ ꯃꯈꯣꯏ ꯏꯃꯨꯡꯒꯤ ꯃꯤꯁꯨ ꯃꯆꯥꯗꯨꯅ ꯋꯥꯈꯟꯒ ꯈꯔ ꯆꯣꯏꯔꯦ, ꯍꯟꯖꯜꯂꯛꯀꯅꯤ ꯍꯥꯏꯗꯅ ꯅꯨꯃꯤꯠ 2ꯃꯨꯛꯇꯤ ꯊꯤꯕ ꯍꯨꯝꯕ ꯀꯔꯤꯁꯨ ꯇꯧꯔꯨꯗ꯭ꯔ ꯃꯥꯅꯦ꯫ ꯍꯧꯖꯤꯛꯇ ꯀꯣꯏꯊꯤ ꯊꯤꯅꯔꯤ꯫ ꯅꯈꯣꯏꯗꯤ ꯄꯥꯎ ꯇꯥꯕ꯭ꯔꯥ ꯍꯪꯉꯛꯈꯤ꯫ ꯋꯥꯐꯝ ꯑꯗꯨꯗ ꯕꯕꯥꯅ ꯃꯣꯁꯨꯝꯅ ꯈꯨꯝꯃꯤ, "ꯃꯣꯏꯁꯨ ꯑꯣꯟꯊꯣꯛꯄꯅꯤ, ꯉꯥꯎꯒꯦꯔ ꯐꯩꯒꯦꯔ ꯃꯆꯥꯅꯨꯄꯤꯅꯤ꯫ ꯅꯧꯔꯤꯉꯩ ꯍꯟꯖꯜꯂꯛꯇ꯭ꯔꯤꯕ ꯌꯥꯟ ꯍꯥꯟꯕ ꯅꯨꯃꯤꯠ ꯑꯗꯨꯗ ꯀꯣꯛ ꯊꯤꯍꯧꯒꯦꯗꯤ ꯂꯩꯇꯦ꯫ ꯍꯧꯖꯤꯛꯇꯤ ꯌꯧꯔꯝꯂꯅꯤ, ꯆꯤꯡꯈꯣꯡꯂꯣꯝꯗꯒꯤ ꯁꯨꯝ ꯐꯥꯎꯔꯒ ꯆꯠꯂꯝꯃꯅꯤ" ꯍꯥꯏꯔꯝꯃꯤ꯫ ꯏꯃꯥꯅ ꯃꯣꯁꯨꯝꯅ ꯃꯈꯥ ꯇꯥꯔꯛꯈꯤ, "ꯅꯨꯡꯁꯨ ꯅꯨꯡꯉꯥꯏꯇꯦ, ꯃꯆꯥꯅꯨꯄꯤꯁꯨ ꯑꯗꯨ ꯑꯃꯈꯛ ꯑꯣꯏꯔꯝꯒꯅꯤ꯫ ꯑꯩꯈꯣꯏꯁꯨ ꯆꯤꯡꯅꯨꯡ ꯃꯅꯨꯡꯗ ꯁꯤꯡ ꯆꯟꯕ ꯆꯠꯄꯗ ꯊꯦꯡꯅꯔꯒꯗꯤ ꯃꯌꯨꯝꯗ ꯄꯨꯕꯤꯔꯛꯀꯦ꯫ ꯂꯩꯖꯔꯝꯒꯅꯤ ꯃꯃꯥꯡꯗꯁꯨ ꯁꯨꯃꯥꯏꯅ ꯃꯥꯡꯈ꯭ꯔꯦ ꯍꯥꯏꯗꯅ ꯊꯤꯅꯔꯒ ꯅꯨꯃꯤꯠ 5ꯅꯤꯃꯨꯛ ꯂꯩꯔꯒ ꯏꯅꯥꯎꯆꯥꯒꯤ ꯗꯨꯀꯥꯟꯗ ꯑꯆꯥꯄꯣꯠ ꯄꯤꯌꯨ ꯆꯪꯉꯛꯑꯦ ꯍꯥꯏꯗꯅ ꯃꯌꯥꯝ ꯑꯃꯨꯛ ꯐꯪꯅꯈ꯭ꯔꯤꯗꯨꯅꯤ꯫ ꯑꯗꯣ ꯏꯕꯨꯡꯉꯣ, ꯅꯈꯣꯏꯁꯨ ꯅꯍꯥꯅꯤ, ꯁꯨꯝ ꯂꯝꯗ ꯀꯣꯏꯕ ꯆꯠꯄꯗ ꯊꯦꯡꯅꯔꯒꯗꯤ ꯃꯌꯨꯝꯗ ꯄꯥꯎ ꯄꯤꯕꯤꯌꯨ, ꯅꯠꯇ꯭ꯔꯒ ꯅꯈꯣꯏꯅ ꯄꯨꯒꯦꯁꯨ ꯄꯨꯕꯤꯔꯛꯑꯣ" ꯍꯥꯏꯔꯝꯃꯤ꯫ ꯏꯃꯥꯒꯤ ꯋꯥꯐꯝ ꯑꯗꯨꯗ ꯑꯩꯅ ꯃꯣꯁꯨꯝꯅ ꯈꯨꯝꯃꯤ, "ꯍꯣꯏ ꯏꯃꯥ, ꯊꯦꯡꯅꯔꯒꯗꯤ ꯄꯨꯕꯤꯔꯛꯀꯦ꯫ ꯑꯗꯣ ꯏꯃꯥ, ꯏꯆꯦ ꯁꯨꯅꯤꯇꯤꯁꯦ ꯀꯃꯥꯏꯅ ꯉꯥꯎꯈ꯭ꯔꯤꯅꯣ" ꯍꯥꯏꯗꯅ ꯏꯃꯥꯗ ꯑꯩꯅ ꯍꯪꯉꯝꯃꯤ꯫ ꯏꯃꯥꯅ ꯑꯃꯨꯛ, "ꯈꯪꯗꯦꯅꯦ ꯏꯕꯨꯡꯉꯣ, ꯑꯩꯈꯣꯏꯅ ꯁꯤꯗ ꯍꯦꯛ ꯌꯨꯝ ꯄꯥꯜꯂꯛꯄꯗ ꯄꯨꯡꯀꯛ ꯆꯥꯎꯔꯝꯂꯦ꯫ ꯃꯇꯝ ꯑꯗꯨꯗꯁꯨ ꯑꯉꯥꯡꯗꯨ ꯋꯥꯈꯟ ꯆꯣꯏꯕꯤꯅꯤ ꯍꯥꯏꯗꯅ ꯃꯌꯥꯝꯅ ꯉꯥꯡꯅꯔꯛꯏ꯫ ꯅꯪ ꯕꯕꯥꯗ ꯍꯪꯉꯣ" ꯍꯥꯏꯔꯛꯈꯤ꯫ ꯕꯕꯥꯅ ꯑꯃꯨꯛ ꯃꯃꯥ ꯄꯨꯛꯅꯨꯡꯗꯒꯤꯅꯤ ꯈꯨꯝꯃꯛꯈꯤ꯫ ꯑꯁꯨꯝꯅ ꯅꯨꯃꯤꯠꯇꯨꯃꯗꯤ ꯋꯥꯔꯤ ꯋꯥꯇꯥꯏ ꯈꯔ ꯁꯥꯗꯨꯅ ꯍꯧꯈꯤ꯫ ꯅꯨꯄꯤ ꯑꯗꯨꯁꯨ ꯁꯨꯝ ꯅꯣꯡꯃ ꯅꯣꯡꯃꯒꯤ ꯊꯤꯕꯗ ꯐꯪꯖꯜꯂꯛꯈꯤꯗꯦ꯫ ꯑꯇꯩ ꯑꯇꯣꯞꯄ ꯈꯨꯟꯗꯁꯨ ꯂꯥꯛꯄ꯭ꯔꯥ ꯎꯕ꯭ꯔꯥ ꯍꯪꯉꯨꯕꯗꯁꯨ ꯎꯗꯕ ꯀꯨꯏꯔꯦ ꯈꯨꯝꯅꯔꯛꯈꯤ꯫ ꯃꯇꯧ ꯀꯌꯥꯁꯤꯗ ꯑꯩꯈꯣꯏ ꯃꯌꯥꯝꯁꯨ ꯁꯤꯔꯝꯂꯅꯤ ꯅꯠꯇ꯭ꯔꯒ ꯑꯔꯥꯞꯄ ꯃꯐꯝ ꯑꯃꯗ ꯆꯠꯂꯝꯃꯅꯤ, ꯄꯥꯛ ꯄꯥꯛ ꯍꯜꯂꯛꯀꯗꯕ ꯃꯥꯟꯗ꯭ꯔꯦ ꯈꯟꯅꯔꯝꯃꯤ꯫ ꯑꯁꯨꯝꯅ ꯆꯍꯤ ꯑꯃꯗꯤ ꯍꯧꯈ꯭ꯔꯦ꯫ ꯃꯥꯡꯈ꯭ꯔꯤꯕ ꯅꯨꯄꯤ ꯑꯗꯨꯒꯤ ꯋꯥꯈꯜꯂꯣꯟꯁꯨ ꯈꯨꯜ ꯑꯁꯤꯒꯤ ꯃꯤꯑꯣꯏꯁꯤꯡꯁꯨ ꯇꯞꯅ ꯇꯞꯅ ꯀꯥꯎꯊꯣꯛꯅꯔꯛꯈꯤ꯫ ꯍꯥꯟꯅꯒꯤ ꯃꯇꯧꯒꯨꯝ ꯃꯌꯥꯝꯁꯨ ꯁꯤꯡꯗ ꯁꯤꯡ ꯆꯟꯕ ꯆꯠꯄ, ꯏꯟꯁꯥꯡ ꯅꯥꯄꯤ ꯊꯤꯕ ꯇꯧꯅꯔꯝꯃꯤ꯫ ꯆꯤꯡꯈꯣꯡꯒꯤ ꯂꯝꯕꯦꯜ ꯑꯗꯨꯁꯨ ꯑꯍꯤꯡ ꯑꯊꯦꯡꯕꯗ ꯑꯗꯨꯝ ꯃꯌꯥꯝꯅ ꯂꯥꯟꯗꯨꯅ ꯂꯥꯛꯅꯔꯝꯃꯤ꯫ ꯑꯗꯨꯕꯨ ꯅꯣꯡꯃꯗꯤ ꯕꯕꯥꯅ ꯊꯕꯛ ꯍꯜꯂꯛꯄꯗ ꯏꯃꯥꯒ ꯑꯩꯒꯗ ꯑꯁꯨꯝꯅ ꯍꯥꯏꯔꯛꯈꯤ, "ꯉꯁꯥꯏ ꯑꯩꯅ ꯆꯤꯡꯈꯣꯡꯒꯤ ꯂꯝꯕꯦꯜ ꯑꯁꯤꯗꯒꯤ ꯐꯥꯎꯔꯒ ꯌꯨꯝꯗ ꯍꯜꯂꯛꯄꯗ ꯃꯥꯡꯈ꯭ꯔꯕ ꯁꯨꯕꯤꯇꯥꯒ ꯃꯁꯛ ꯆꯞ ꯃꯥꯟꯅꯕ ꯅꯨꯄꯤ ꯑꯃ ꯆꯤꯡꯊꯛꯂꯣꯝꯗ ꯀꯥꯈꯠꯈꯤꯕ ꯑꯃ ꯑꯩꯅ ꯎꯔꯛꯏ꯫ ꯑꯗꯨꯕꯨ ꯇꯁꯦꯡꯅ ꯁꯨꯕꯤꯇꯥ ꯑꯣꯏꯕꯖꯥꯔ" ꯍꯥꯏꯗꯅ ꯏꯃꯥꯒ ꯑꯩꯒꯗ ꯍꯥꯏꯔꯛꯈꯤ꯫ ꯋꯥꯐꯝ ꯑꯗꯨꯗ ꯏꯃꯥꯅ ꯃꯣꯁꯨꯝꯅ ꯈꯨꯝꯃꯤ, "ꯀꯗꯥꯏꯗꯒꯤ ꯁꯨꯕꯤꯇꯥꯅꯣ? ꯀꯨꯏꯔꯕꯅꯤ ꯊꯤꯕ ꯐꯪꯗ꯭ꯔꯤꯁꯤ, ꯀꯔꯤꯁꯨ ꯍꯜꯂꯛꯑꯔꯣꯏ꯫ ꯑꯗꯨ ꯅꯪꯗꯤ ꯉꯁꯥꯏ ꯎꯔꯤꯉꯩꯗ ꯑꯣꯏꯕ꯭ꯔꯥ ꯑꯣꯏꯗꯕ꯭ꯔꯥ ꯍꯥꯏꯗꯅ ꯃꯅꯥꯛꯇ ꯆꯪꯁꯤꯜꯂꯒ ꯌꯦꯡꯉꯨ ꯌꯥꯗ꯭ꯔꯣ? ꯅꯠꯇ꯭ꯔꯒ ꯍꯥꯏꯐꯦꯠꯇꯪ ꯀꯧꯔꯝꯕꯁꯨ ꯌꯥꯏ, ꯃꯤꯅ ꯀꯧꯕꯗꯤ ꯃꯥꯁꯨ ꯇꯥꯕꯅꯦ" ꯍꯥꯏꯗꯅ ꯏꯃꯥꯅ ꯕꯕꯥꯗ ꯍꯥꯏꯔꯝꯃꯤ꯫ ꯕꯕꯥꯅ ꯃꯣꯁꯨꯝꯅ ꯈꯨꯝꯃꯛꯈꯤ, "ꯅꯨꯃꯤꯠꯀ ꯇꯥꯁꯤꯜꯂꯛꯄꯒ ꯆꯤꯡꯈꯣꯡ ꯑꯗꯨꯁꯨ ꯃꯌꯥꯝꯅ ꯆꯠꯅꯔꯤꯕꯒꯤ ꯀꯤꯗꯕꯒꯤ ꯋꯥꯅꯤ꯫ ꯏꯇꯣꯝꯗ ꯇꯔꯤꯛ ꯇꯔꯤꯛꯀ ꯑꯃ ꯃꯊꯦꯡ ꯌꯨꯝꯗ ꯍꯜꯂꯛꯄꯗ ꯀꯔꯤꯁꯨ ꯂꯩꯇ꯭ꯔꯕꯁꯨ ꯋꯥꯈꯟꯗ ꯀꯔꯤꯅꯣꯃ ꯍꯦꯛꯇ ꯈꯜꯂꯤ꯫ ꯁꯨꯕꯤꯇꯥꯅꯤ ꯆꯪꯉꯨꯕ꯭ꯔꯥ ꯍꯥꯏꯕꯕꯨ ꯅꯨꯃꯤꯗꯥꯡ ꯋꯥꯏꯔꯝꯒꯤ ꯆꯤꯡꯈꯣꯡꯗ ꯂꯥꯏ ꯃꯊꯤ ꯐꯣꯡꯕ ꯑꯣꯏꯔꯝꯗꯅ ꯑꯩ ꯑꯃꯨꯛ ꯐꯔꯛ ꯇꯥꯅꯤ꯫ ꯀꯥꯟꯅꯗꯦ, ꯇꯣꯛꯑꯁꯤ ꯃꯁꯤꯒꯤ ꯋꯥꯁꯤ꯫ ꯁꯨꯝ ꯃꯥꯟꯕ ꯑꯃ ꯆꯠꯍꯧꯏ ꯍꯥꯏꯕꯅꯤ, ꯀꯔꯤꯁꯨ ꯑꯣꯏꯔꯝꯃꯣꯏ, ꯑꯩ ꯃꯥꯏꯃꯤꯠ ꯑꯃꯨꯛꯇ ꯇꯥꯔꯨꯈꯤꯒꯦ" ꯍꯥꯏꯔꯝꯗꯨꯅ ꯕꯕꯥꯗꯤ ꯃꯅꯤꯡꯗ ꯆꯪꯈꯤ꯫ ꯏꯃꯥꯁꯨ ꯕꯕꯥꯒꯤ ꯋꯥꯐꯝ ꯑꯗꯨꯗ ꯅꯣꯛꯐꯤ ꯅꯣꯛꯐꯤ ꯇꯧꯔꯒ ꯂꯩ꯫
Matam aduda aina amuk imada asumna hairami. Ima, babana hairisi kanana khangbano asumbo iramlagadi haibadi ching manungdaga haira charaga leiramladi kamdauba hairami. Imana amuk ibungo karisu leiramlaroi. Imadi hingbo hingamgadaba mandre. Asuk kuiraba matamse wakan suwarabi imana kari cha thaktana kanagida leiramdurigi. Napana ngangiba wasi oiroidaba wani. Kanade ima chak thongma change hairamduna ima chu changki. Babana adumna khoida wari saramba numit adudagi hauna khungi mioi kharasu chingkhong adaida mangkhiba nupi aduga masak japmadaba nupi ma thoi haina rakhi manakta changsilaga kauge hek tawrurabasu ikhang khangaudana mafam adaida mangki haina rakhi nupi aduna thoiba matam asisu ayuk angan maguma natraga numidang wairam ahinga thengbagumbada mioi amani tarik chinglambi aduda lakpada Tengnay ongnay hainaraki. Mataw kiyasda kunja singsu. Jinglambe ladomda satpada kiba khara paungnaraki. Adubo khara amanidi thajadi oidaba wani. Kunja loina thengnaba nati. Ama ani khakta thengnay haibani. Asukoiba matamje chingkhong asida karisu tawraktraga. Aujugwaida tamnaba haunadi. Mawa logde hainaraki. Tawbadabo koi babadi. Mama sana sumamangda thengnakiba thawdo oibana. Hainariba wafam adu thajarami. Adubo imadi wafam aduda thajaramdi. Masadasu yamna saujarami. Mathong marang khangdaba mioi kharana pungangda ngangaga jingda chatpada khoise kihalli. Mi singse pharoidori haidana imadi yamna saurami. Masigi matung konadi khungi mioi anambana mangkre hariba nupi adu jingkhongda thengnaba haurakhi. Jingda singchanba karubadasu usan makhongda lepaga leiramba amadi Langna boy kay woy. Tungdagi samphoirakpa, singbunguma singtharapa kiraba mataw kayasi, tatana thengnaraki. Mataw kayas na matang kharaji jingkhong adomda, kibadagi mitsang naramde. Jingkhong manakta tariba yung sing adunasu, asum na hainaraki. Ay nga thengbada jingtakta nupi ama, lauraga siyan kibagi makhwala mahekta tay. Ako'y so kibadagi tho'oga yengwade hainaraki. Mataw kayas na kunja singsuwa tanarami. Andak marak jingkhongda nupi ama thoi hairibadu singlai gumba oirambasu yai laitin namukta khwaram thokse hainarami madudagi khungi ahalaman kharaga maibi kharaga jingkhong adomda laitin khwaram thoami mafam aduda thoibadu lairami ra haidana tawbadu matam aduda maibi aniki marakta bab tanadaba sayetnaba wapam ama laki madudi maibagi warona sumna hairaki Jingkhong asida thoi ui hairiba nupi adu asiba laikhidraba mira lamba oina pairaga leiba thawai ni hairaki aduga maibina mosumna hairaki asiba thawai nati mafam asibu ngak senbiriba lairenbi imani matam kuina magi khubam sabirudabadagi thorakpani hairaki wafam anisida khungi mioi singsu karamba wafam bu laukadagi khalami adubo konadi maibigi wafam aduda oina aroiba warep taaki Masigi matung maibi sing aduna Iswargi khubam mafam taakduna Hiktok jamthokpa tawraga jingkhong adaida Laisang masa masaki Laisang adu saba hikloi kibagadi Matang kharadi hana thomba nupi adu Thengnai ongnai pauk tarakhide Hanagum jingkhong adomda Amam matheng mi satpa hongnarami Adubo matam mikui kuidana amu Nupi adu thokpa haure Lambel aduda cycle tongaga yumda halakpada Cycle maningda tongaga leirame haidana Amuk naungna mayam na ngang narakhi. Asumna sabung amuk mayam na ngang narakpa matamadaida. Noong madi ay na yumda halagpada. Imadi yumda hanjala amdri. Babada ay na hangubada babana sumna hayrakhi. Ibungo, namadi husukpa honjalaktri ne. Sonoga karasubane. Namado magi hongnabi. Jingkhong adomdagi amu. Matomda halaam batare. Nang yumsangamu. Ipasay mateka matayang biru ke hayrakhi. Ay namu babada baba. Imadi karayda sakrino hangami. Maduda babana amu. Ako'y ingkhongi kobi singadu. Pulloy na tare. Maduda na ako'y kakatombagi oktoda. Badada taro ni satkibani. Halakpada no'y katombadi. Main road adom da gilaka na buoy rini. Kana di imani wari tawringay. Namado jingkhong adom da matom da halam da naparakdara ni. Ipato e hayraki. Ay namuk babada baba. Ay sulaki. Natom da salunu. Lawa cycle do ay tawgi. Horen imado tingbo tingnarasu, tingnadragasu, ipaisa puna satminaragadi, puna halakminabayay dana, lao babat salasi haydana,
ꯕꯕꯥꯒꯩꯒ ꯁꯥꯏꯀꯜ ꯊꯧꯗꯨꯅ ꯏꯃꯥꯕꯨ ꯌꯦꯡꯕ ꯆꯤꯡꯈꯣꯡ ꯑꯗꯣꯝꯗ ꯂꯥꯛꯈꯤ꯫ ꯇꯧꯕꯗꯕꯨ ꯆꯤꯡꯈꯣꯡ ꯑꯗꯣꯝꯗꯗꯤ ꯃꯤ ꯂꯥꯛꯄ ꯆꯠꯄꯗꯤ ꯑꯃꯠꯇ ꯎꯔꯝꯈꯤꯗꯦ꯫ ꯍꯦꯛ ꯌꯦꯡꯉꯨꯕꯗꯁꯨ ꯏꯃꯝ ꯍꯦꯛ ꯃꯝꯃꯒ ꯏꯁꯥꯗ ꯑꯀꯤꯕ ꯑꯃ ꯄꯣꯛꯂꯛꯈꯤ꯫ ꯕꯕꯥꯁꯨ ꯁꯥꯏꯀꯜ ꯃꯅꯤꯡꯗ ꯇꯣꯡꯉꯒ ꯂꯝꯕꯦꯜ ꯑꯗꯨꯗ ꯇꯣꯔꯆ ꯂꯥꯏꯠ ꯃꯆꯥ ꯑꯃꯅ ꯀꯥꯞꯄꯝꯃꯤ꯫ ꯑꯩꯁꯨ ꯇꯞꯅ ꯇꯞꯅ ꯁꯥꯏꯀꯜ ꯑꯗꯨ ꯊꯧꯔꯝꯃꯤ꯫ ꯀꯣꯟꯅꯗꯤ ꯃꯤ ꯑꯃꯠꯇ ꯂꯥꯛꯄ ꯆꯠꯄ ꯎꯔꯛꯇꯕꯗꯒꯤ ꯕꯕꯥꯅ ꯑꯩꯉꯣꯟꯗ ꯑꯁꯨꯝꯅ ꯍꯥꯏꯔꯛꯈꯤ, "ꯏꯕꯨꯡꯉꯣ, ꯅꯃꯥꯗꯤ ꯑꯁꯣꯝꯗ ꯍꯜꯂꯛꯑꯝꯒꯗꯕ ꯃꯥꯟꯁꯤꯜꯂꯛꯇ꯭ꯔꯦ꯫ ꯃꯃꯥꯏ ꯂꯩꯔꯣ ꯑꯃꯨꯛ ꯍꯜꯂꯁꯤ" ꯍꯥꯏꯔꯛꯈꯤ꯫ ꯑꯩꯅ ꯃꯈꯣꯏꯗ, "ꯕꯕꯥ, ꯍꯧꯖꯤꯛ ꯐꯥꯎꯗꯤ ꯏꯃꯥꯁꯨ ꯌꯨꯝꯗ ꯍꯜꯂꯛꯇꯕ ꯍꯧꯅꯗꯦ꯫ ꯑꯩꯅ ꯍꯥꯏꯗ꯭ꯔ ꯉꯁꯥꯏ, ꯌꯦꯡꯉꯨꯇꯣ ꯁꯨꯃꯥꯏꯅ ꯏꯃꯥ ꯂꯩꯔꯝꯗ꯭ꯔꯒ ꯕꯕꯥ ꯅꯪ ꯅꯇꯣꯝꯗ ꯍꯜꯂꯛꯑꯝꯃꯒꯗꯤ ꯀꯤꯔꯣꯏꯗ꯭ꯔꯥ? ꯑꯩ ꯌꯥꯎꯕꯒꯤ ꯍꯧꯖꯤꯛꯇꯤ ꯏꯄꯥ ꯏꯆꯥ ꯍꯜꯂꯛꯃꯤꯟꯅꯔꯦ꯫ ꯁꯤꯐꯥꯎꯗ ꯑꯩꯗꯤ ꯃꯤꯍꯨꯟ ꯁꯨꯗ꯭ꯔꯕꯅꯤ" ꯍꯥꯏꯔꯝꯃꯤ꯫ ꯑꯩꯒꯤ ꯋꯥꯐꯝ ꯑꯗꯨꯗ ꯕꯕꯥꯁꯨ ꯁꯥꯏꯀꯜ ꯃꯅꯤꯡꯗ ꯅꯣꯡꯂꯛꯈꯤ꯫ ꯑꯁꯨꯝꯅ ꯕꯕꯥꯒ ꯋꯥꯔꯤ ꯁꯥꯗꯨꯅ ꯍꯜꯂꯛꯄꯗ ꯆꯤꯡꯈꯣꯡꯒꯤ ꯑꯉꯝꯕ ꯈꯨꯟ ꯇꯥꯈꯤꯕꯒꯤ ꯍꯥꯏꯗꯐꯝ ꯂꯝꯕꯦꯜ ꯑꯗꯨꯒꯤ ꯃꯌꯥꯏꯗ ꯅꯨꯄꯤ ꯑꯃ ꯆꯣꯡꯗꯨꯅ ꯂꯩꯔꯝꯈꯤ꯫ ꯃꯗꯨ ꯎꯔꯨꯕꯗ ꯑꯩꯁꯨ ꯁꯥꯏꯀꯜ ꯑꯗꯨ ꯕ꯭ꯔꯦꯛ ꯈꯪꯐꯥ ꯐꯥꯔꯝꯃꯤ꯫ ꯕꯕꯥꯗꯁꯨ ꯑꯩꯅ ꯑꯁꯨꯝꯅ ꯍꯥꯏꯔꯝꯃꯤ, "ꯕꯕꯥ, ꯑꯥꯗꯒꯤꯁꯦ ꯀꯔꯤꯅꯣ? ꯌꯦꯡꯉꯨ ꯑꯥꯗꯒꯤꯁꯦ" ꯍꯥꯏꯗꯅ ꯈꯨꯠ ꯊꯤꯜꯂꯒ ꯇꯥꯛꯑꯝꯃꯤ꯫ ꯃꯇꯝ ꯑꯗꯨꯗ ꯕꯕꯥꯁꯨ ꯁꯥꯏꯀꯜꯗꯒꯤ ꯐꯜ ꯂꯥꯎꯅ ꯆꯣꯡꯊꯈꯤ꯫ ꯑꯗꯨꯒ ꯇꯣꯔꯆ ꯂꯥꯏꯠ ꯑꯗꯨ ꯂꯧꯊꯣꯛꯇꯨꯅ ꯃꯐꯝ ꯑꯗꯣꯝꯗ ꯀꯥꯞꯁꯤꯜꯂꯝꯃꯤ꯫ ꯃꯇꯝ ꯑꯗꯨꯗ ꯑꯉꯛꯄꯅꯤ, ꯏꯄꯥ ꯏꯆꯥꯅ ꯎꯔꯤꯕ ꯁꯛꯐꯝ ꯑꯗꯨꯗꯤ ꯃꯃꯥꯡꯗ ꯈꯨꯜ ꯑꯁꯤꯗꯒꯤ ꯃꯥꯡꯈ꯭ꯔꯤꯕ ꯅꯨꯄꯤ ꯑꯗꯨꯒꯤ ꯁꯛꯇꯝꯒ ꯆꯞ ꯃꯥꯟꯅꯔꯝꯃꯤ꯫ ꯃꯗꯨ ꯍꯦꯛ ꯎꯔꯨꯕꯗ ꯕꯕꯥꯅ ꯑꯩꯉꯣꯟꯗ ꯑꯁꯨꯝꯅ ꯍꯥꯏꯔꯛꯈꯤ, "ꯏꯕꯨꯡꯉꯣ, ꯁꯥꯏꯀꯜ ꯑꯗꯨ ꯃꯃꯥꯏ ꯂꯩꯔꯣ. ꯏꯕꯥꯅꯤ ꯍꯟꯈ꯭ꯔꯁꯤ ꯃꯌꯥꯝꯅ ꯍꯥꯏꯅꯕꯗꯨ ꯆꯨꯝꯂꯦ. ꯃꯁꯤ ꯃꯤꯗꯤ ꯃꯥꯟꯗꯦ. ꯏꯄꯥ ꯏꯆꯥ ꯈꯨꯗꯣꯡꯊꯤꯕ ꯇꯥꯔꯅꯤ" ꯍꯥꯏꯔꯛꯈꯤ꯫ ꯕꯕꯥꯒꯤ ꯋꯥꯐꯝ ꯑꯗꯨꯗ ꯑꯩꯁꯨ ꯀꯤꯃꯟꯈꯤꯗꯨꯅ ꯁꯥꯏꯀꯜ ꯑꯗꯨ ꯃꯃꯥꯏ ꯂꯩꯔꯒ ꯑꯃꯨꯛ ꯆꯤꯡ ꯂꯝꯕꯦꯜ ꯑꯗꯨꯗ ꯊꯧꯒꯠꯂꯛꯈꯤ꯫ ꯇꯟꯖꯥ ꯑꯗꯨꯗꯁꯨ ꯑꯉꯛꯄꯅꯤ, ꯕꯕꯥꯒ ꯑꯩꯒꯤꯒ ꯅꯥꯛ ꯌꯦꯠꯇ ꯃꯤꯑꯣꯏ ꯑꯃꯅ ꯈꯨꯕꯥꯛ ꯐꯨꯔꯒ ꯇꯥꯟꯅꯔꯛꯄꯗꯧꯅ ꯇꯨꯡꯗ ꯁꯨꯝ ꯏꯟꯅꯔꯛꯈꯤ꯫ ꯑꯩꯁꯨ ꯂꯩꯖꯕꯤ ꯊꯥꯗꯨꯅ ꯁꯥꯏꯀꯜ ꯑꯗꯨ ꯌꯥꯡꯅ ꯑꯣꯠꯂꯝꯃꯤ꯫ ꯑꯁꯨꯝꯅ ꯎꯆꯤꯟ ꯅꯥꯆꯤꯟ ꯏꯄꯥ ꯏꯆꯥꯁꯨ ꯁꯣꯔꯣꯛꯀꯤ ꯂꯝꯕꯦꯜ ꯑꯗꯨ ꯌꯧꯔꯛꯈꯤ꯫ ꯑꯗꯨꯒ ꯀꯣꯏꯔꯒ ꯀꯣꯏꯂꯥꯁ ꯊꯥꯕ ꯂꯝꯕꯦꯜ ꯑꯗꯣꯝꯗꯒꯤ ꯂꯥꯛꯈꯤ꯫ ꯌꯨꯝ ꯍꯦꯛ ꯌꯧꯕꯒꯗꯤ ꯏꯃꯥꯁꯨ ꯌꯨꯝꯗ ꯍꯜꯂꯛꯑꯒ ꯂꯩꯔꯝꯃꯤ꯫ ꯕꯕꯥꯒ ꯑꯩꯒꯁꯨ ꯋꯥ ꯑꯃꯠꯇ ꯉꯥꯡꯗꯦ, ꯇꯨꯃꯤꯟꯅ ꯌꯨꯝ ꯃꯅꯨꯡꯗ ꯆꯪꯉꯛꯈꯤ꯫ ꯃꯇꯧ ꯀꯌꯥꯁꯤꯗ ꯏꯃꯥꯅ ꯑꯁꯨꯝꯅ ꯍꯪꯉꯛꯈꯤ, "ꯅꯄꯥ ꯅꯆꯥ ꯍꯧꯅꯔꯒ ꯀꯔꯥꯏꯗ ꯆꯠꯂꯨꯔꯤꯕꯅꯣ?" ꯍꯪꯉꯛꯈꯤ꯫ ꯀꯣꯟꯅꯗꯤ ꯑꯩꯅ ꯇꯞꯅ ꯑꯁꯨꯝꯅ ꯈꯨꯝꯃꯤ, "ꯏꯃꯥ, ꯅꯪꯉꯣꯟꯗ ꯇꯝꯃꯨꯔꯒ ꯀꯔꯤꯕꯨ ꯀꯥꯟꯅꯗꯣꯔꯤꯒꯦ? ꯅꯪ ꯂꯧꯕ ꯆꯠꯄꯗ ꯕꯕꯥꯒ ꯑꯩꯒꯅ ꯅꯨꯄꯤ ꯑꯗꯨ ꯊꯦꯡꯅꯔꯛꯑꯦ꯫ ꯈꯪꯗ꯭ꯔꯦ, ꯏꯁꯥꯁꯦ ꯏꯅꯨꯡ ꯅꯨꯡꯉꯥꯏꯇꯦ. ꯃꯤꯠꯇꯁꯨ ꯁꯪ ꯎꯔꯒ ꯑꯗꯨꯝ ꯂꯩꯔꯦ" ꯍꯥꯏꯔꯝꯃꯤ꯫ ꯉꯥꯏꯍꯥꯛ ꯂꯩꯔꯒꯗꯤ ꯑꯩꯁꯨ ꯆꯥꯛ ꯂꯥꯝꯃꯤ ꯍꯥꯏꯔꯝꯃꯒ ꯏꯁꯥꯗ ꯒ꯭ꯌꯥꯟ ꯃꯥꯡꯈꯤ꯫ ꯑꯩꯅ ꯒ꯭ꯌꯥꯟ ꯇꯥꯔꯛꯄ ꯃꯇꯝꯗ ꯈꯨꯟꯒꯤ ꯑꯍꯜ ꯂꯃꯟ ꯃꯌꯥꯝ ꯑꯃ ꯑꯩꯒꯤ ꯅꯥꯛꯇ ꯂꯩꯔꯝꯈꯤ꯫ ꯏꯃꯥꯅꯁꯨ ꯑꯩꯉꯣꯟꯗ ꯁꯨꯝꯅ ꯍꯥꯏꯔꯛꯈꯤ, "ꯏꯕꯨꯡꯉꯣ, ꯅꯪꯕꯨ ꯒ꯭ꯌꯥꯟ ꯇꯥꯔꯕꯣ?" ꯍꯪꯉꯛꯈꯤ꯫ ꯃꯗꯨꯗ ꯑꯩꯁꯨ ꯏꯁꯥꯗ ꯇꯨꯝꯕ ꯍꯧꯒꯠꯂꯛꯄꯒꯤ ꯃꯑꯣꯡꯗ ꯅꯥꯇ꯭ꯔꯪ ꯑꯃ ꯆꯠꯈꯤ꯫ ꯑꯩꯅ ꯒ꯭ꯌꯥꯟ ꯃꯄꯨꯡ ꯐꯥꯅ ꯇꯥꯔꯛꯑꯀꯥꯟꯗ ꯕꯕꯥꯅ ꯁꯨꯝꯅ ꯍꯥꯏꯔꯛꯈꯤ, "ꯏꯕꯨꯡꯉꯣ, ꯉꯁꯥꯏ ꯏꯄꯥ ꯏꯆꯥꯅ ꯆꯤꯡꯈꯣꯡꯗ ꯊꯦꯡꯅꯔꯛꯄꯗꯣ ꯏꯕꯥꯅꯤꯒꯤ ꯇꯨꯡꯗ ꯏꯟꯅꯔꯛꯇꯨꯅ ꯂꯩꯔꯝꯃꯤ꯫ ꯊꯋꯥꯏ ꯑꯗꯨꯅ ꯅꯪꯒꯤ ꯅꯁꯥꯗ ꯆꯪꯈꯤꯕꯅꯤ" ꯍꯥꯏ꯫ ꯉꯥꯡꯅꯤ ꯉꯥꯡꯉꯣꯏ ꯈꯪꯗꯕ ꯋꯥ ꯀꯌꯥ ꯑꯃꯁꯨ ꯅꯪꯒꯤ ꯅꯆꯤꯟꯗꯒꯤ ꯀꯥꯡꯊꯣꯔꯛꯏ꯫ ꯅꯆꯤꯟꯗꯁꯨ ꯀꯞꯄꯒ ꯅꯣꯛꯄꯒ ꯃꯇꯧ ꯀꯌꯥꯁꯤꯗ ꯏꯄꯥꯅ ꯃꯥꯏꯕ ꯑꯃ ꯀꯧꯔꯒ ꯌꯦꯡꯍꯟꯕꯗꯒꯤ ꯊꯋꯥꯏ ꯑꯗꯨ ꯃꯥꯏꯕꯗꯨꯅ ꯇꯥꯟꯊꯣꯛꯈ꯭ꯔꯦ ꯍꯥꯏꯔꯛꯈꯤ꯫ ꯃꯇꯧ ꯀꯌꯥꯁꯤꯗ ꯑꯩꯁꯨ ꯏꯁꯥꯗ ꯄꯨꯡꯉꯛ ꯉꯛꯆꯈꯤ꯫ ꯀꯣꯟꯅꯗꯤ ꯁꯨꯝ ꯇꯠꯇꯅ ꯀꯤꯍꯟ ꯈꯪꯍꯟꯕ ꯑꯃꯗꯤ ꯅꯨꯄꯤ ꯑꯗꯨ ꯁꯨꯝ ꯑꯣꯛꯅ ꯊꯦꯡꯅꯕ ꯇꯧꯔꯛꯄꯗꯒꯤ ꯈꯨꯟꯒꯤ ꯃꯤꯑꯣꯏꯁꯤꯡꯅ ꯍꯟꯗꯛꯇꯤ ꯃꯥꯏꯕ ꯃꯨꯛ ꯌꯦꯡꯍꯜꯂꯁꯤ ꯍꯥꯏꯅꯗꯨꯅ ꯃꯥꯏꯕ ꯀꯧꯔꯒ ꯃꯨꯛ ꯌꯦꯡꯍꯜꯂꯝꯃꯤ꯫ ꯃꯇꯝ ꯑꯗꯨꯗ ꯃꯥꯏꯕꯅ ꯁꯨꯝꯅ ꯍꯥꯏꯔꯛꯈꯤ, "ꯑꯩꯈꯣꯏꯅ ꯃꯃꯥꯡꯗꯁꯨ ꯍꯥꯏꯈ꯭ꯔꯦ, ꯆꯤꯡꯈꯣꯡ ꯑꯁꯤꯗ ꯊꯣꯛꯏꯕꯁꯤ ꯂꯩꯈꯤꯗ꯭ꯔꯕ ꯑꯃꯒꯤ ꯊꯋꯥꯏꯅꯤ꯫ ꯍꯌꯦꯡ ꯑꯌꯨꯛ ꯑꯉꯟꯕꯗ ꯅꯈꯣꯏ ꯈꯨꯟꯒꯤ ꯃꯤ ꯂꯣꯏꯅ ꯍꯧꯔꯣ, ꯑꯗꯨꯒ ꯆꯤꯡꯊꯛ ꯑꯁꯤꯗ ꯀꯥꯔꯒ ꯊꯋꯥꯏ ꯑꯁꯤꯒꯤ ꯍꯛꯆꯥꯡ ꯄꯣꯂꯥꯡꯗꯨ ꯊꯤꯌꯨ꯫ ꯁꯣꯏꯗꯅ ꯐꯪꯒꯅꯤ. ꯃꯗꯨ ꯐꯪꯗ꯭ꯔꯤ ꯐꯥꯎꯗꯤ ꯊꯋꯥꯏ ꯑꯗꯨ ꯃꯐꯝ ꯑꯁꯤꯗ ꯑꯗꯨꯝ ꯂꯩꯈꯤꯅꯤ" ꯍꯥꯏꯔꯛꯈꯤ꯫ ꯋꯥꯐꯝ ꯑꯗꯨꯗ ꯀꯣꯟꯅꯗꯤ ꯈꯨꯟꯖꯥꯁꯤꯡꯅ ꯆꯤꯡꯊꯛꯇ ꯀꯥꯔꯒ ꯍꯛꯆꯥꯡ ꯄꯣꯂꯥꯡ ꯑꯗꯨ ꯊꯤꯕꯗ ꯅꯨꯃꯤꯠ 6 ꯆꯟꯕꯗ ꯃꯃꯥꯡꯗ ꯃꯥꯡꯈꯤꯕ ꯅꯨꯄꯤ ꯑꯗꯨꯒꯤ ꯑꯁꯤꯕ ꯍꯛꯆꯥꯡ ꯁꯔꯨ ꯄꯣꯂꯥꯡ ꯑꯣꯏꯅ ꯂꯣꯛꯆꯦꯞ ꯑꯃꯗꯒꯤ ꯐꯪꯈꯤ꯫ ꯃꯇꯧ ꯑꯗꯨꯗ ꯃꯌꯥꯝꯁꯨ ꯑꯉꯛꯄ ꯑꯣꯏꯅꯈꯤ꯫ ꯃꯇꯝ ꯀꯨꯏꯅ ꯃꯥꯡꯉꯨꯔꯤꯕ ꯅꯨꯄꯤ ꯑꯗꯨꯁꯨ ꯆꯤꯡꯊꯛꯇ ꯁꯤꯔꯒ ꯂꯩꯔꯝꯈꯤ꯫ ꯑꯁꯨꯝꯅ ꯑꯁꯤꯕ ꯁꯔꯨ ꯄꯣꯂꯥꯡ ꯑꯗꯨ ꯃꯈꯥꯗ ꯄꯨꯊꯔꯛꯇꯨꯅ ꯃꯌꯥꯝꯅ ꯃꯊꯧ ꯃꯉꯝ ꯅꯤꯡꯊꯤꯖꯅ ꯄꯥꯡꯊꯣꯛꯈꯤ꯫ ꯆꯤꯡꯈꯣꯡ ꯑꯗꯨꯗ ꯊꯣꯛꯑꯝꯕ ꯅꯨꯄꯤ ꯑꯗꯨꯁꯨ ꯃꯥꯡꯈ꯭ꯔꯕ ꯑꯉꯥꯎꯕꯤ ꯅꯨꯄꯤ ꯑꯗꯨꯒꯤ ꯊꯋꯥꯏ ꯑꯣꯏꯔꯝꯈꯤ꯫ ꯀꯣꯟꯅꯗꯤ ꯅꯨꯄꯤ ꯑꯗꯨꯒꯤ ꯃꯊꯧ ꯃꯉꯝ ꯅꯤꯡꯊꯤꯖꯅ ꯄꯥꯡꯊꯣꯛꯈꯤꯕꯗꯒꯤ ꯆꯤꯡꯈꯣꯡ ꯑꯗꯨꯗ ꯇꯝꯅꯔꯝꯕꯗꯨ ꯐꯈꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫